IDP ꯃꯌꯥꯝꯅ ꯑꯩꯈꯣꯏꯒꯤ ꯁꯤꯗ ꯂꯩꯔꯤꯕ ꯃꯌꯥꯝꯁꯤ ꯌꯦꯡꯉꯣꯕ꯫ ꯀꯥꯈꯨ ꯑꯃꯗ ꯃꯇꯩꯒ, ꯃꯅꯥꯎ, ꯑꯗꯒꯤ ꯃꯁꯣꯛ ꯐꯃꯦꯟ ꯂꯩꯇ꯭ꯔꯕ, ꯍꯦꯛꯇ ꯂꯩꯇ꯭ꯔꯕ ꯃꯌꯥꯝ ꯂꯩꯗꯅ, ꯑꯗꯨ ꯉꯥꯒꯤ ꯐꯥꯔꯝ ꯍꯥꯏꯕꯗꯣ ꯍꯥꯏꯈꯤꯕꯗꯣ, ꯑꯣꯛꯀꯤ ꯐꯥꯔꯝ ꯇꯧꯕ, ꯑꯗꯩ ꯄꯤꯒꯔꯤ ꯐꯥꯔꯝ ꯇꯧꯕ, ꯑꯗꯩ ꯄꯣꯜꯇ꯭ꯔꯤ ꯐꯥꯔꯝ ꯇꯧꯕ, ꯑꯗꯨꯅ ꯑꯩꯈꯣꯏꯁꯨ IDPꯒꯤ ꯑꯩꯈꯣꯏ ꯐꯥꯔꯝ ꯑꯃ ꯇꯧꯔꯛꯑꯦꯕ꯫ ꯐꯥꯔꯝꯗꯨꯗ ꯃꯆꯤꯟꯖꯥꯛꯀ ꯍꯨꯟꯕꯤꯔꯀꯥꯟꯗ ꯅꯣꯡꯃꯒꯤ ꯂꯨꯄꯥ 85 ꯄꯤ ꯍꯨꯟꯕꯤꯔꯀꯥꯟꯗ ꯃꯣꯏ ꯑꯁꯦ ꯑꯩꯈꯣꯏꯒꯤ ꯍ꯭ꯌꯨꯃꯦꯟ ꯕꯤꯡꯅꯤ, ꯃꯣꯏꯒꯤ ꯔꯥꯏꯠ ꯃꯌꯥꯝ ꯀꯩꯗꯧꯔꯦ ꯍꯥꯏꯕꯁꯤ ꯌꯦꯡꯕꯤꯗ꯭ꯔꯦꯕ꯫ ꯊꯧꯔꯤ ꯌꯥꯟ ꯁꯤꯕ ꯌꯥꯎꯔꯦ ꯀꯣꯡꯒꯥꯏ ꯑꯃ, ꯉꯥꯎꯆꯠꯅꯕ ꯌꯥꯎꯔꯦ ꯀꯣꯡꯒꯥꯏ ꯑꯃ, ꯁꯤ ꯌꯥꯎꯔꯦꯕ꯫ ꯑꯗ ꯁꯤꯒꯤ ꯃꯔꯝꯁꯤꯅ ꯃꯣꯏꯅ ꯑꯩꯈꯣꯏꯒꯤ ꯚꯥꯔꯠ ꯂꯩꯉꯥꯛꯅ ꯑꯩꯈꯣꯏꯒꯤ ꯇꯧꯊꯔꯛꯄ ꯃꯣꯏꯒꯤ ꯐꯪꯁꯟ ꯑꯗꯒꯤ ꯇꯧꯗꯧꯕ ꯅꯦꯁꯅꯦꯜꯒꯤ ꯃꯌꯥꯝꯗꯨꯗꯤ ꯑꯗꯨ ꯑꯩꯈꯣꯏ ꯁꯨꯝ ꯇꯧꯁꯤ ꯍꯥꯏꯕ, ꯑꯗꯨ ꯏꯟꯒꯗꯕꯅꯤ ꯍꯥꯏꯕ꯫ ꯑꯗꯨꯒ ꯑꯩꯈꯣꯏꯒꯤ ꯁꯪꯕꯤꯙꯥꯟꯗ ꯄꯤꯔꯤꯕ ꯑꯩꯈꯣꯏꯒꯤ ꯃꯌꯥꯝ ꯍꯛ ꯃꯌꯥꯝꯗꯨꯅ ꯑꯩꯈꯣꯏꯅ ꯈꯣꯡꯒ꯭ꯔꯥꯎ ꯂꯩꯕ ꯃꯔꯩꯕꯥꯛ ꯃꯅꯤꯄꯨꯔꯁꯦ ꯊꯨꯒꯥꯏꯗꯅ ꯃꯤ ꯍꯥꯠꯇꯅ ꯕꯐꯔ ꯖꯣꯟ ꯊꯝꯃꯒ ꯆꯠꯄ ꯉꯝꯗꯗꯅ ꯃꯟꯇ꯭ꯔꯤ ꯐꯥꯎꯕ ꯆꯠꯄ ꯉꯝꯗꯦ, MLA ꯐꯥꯎꯕ ꯆꯠꯄ ꯉꯝꯗꯦ ꯀꯣ ꯂꯩ꯫ ꯃꯣꯏ ꯃꯇꯝꯁꯤꯗꯗꯤ ꯀꯔꯤꯝ ꯌꯦꯡꯕꯤꯗ ꯂꯩꯔꯒꯅꯦꯕ꯫ ꯁꯤꯗꯤ ꯑꯩꯈꯣꯏꯒꯤ ꯌꯥꯝꯅ ꯃꯣꯏꯒꯤ ꯇꯧꯍꯩꯗꯕ꯭ꯔꯥ ꯍꯥꯏꯅ ꯈꯜꯂꯦ꯫ ꯑꯗꯨꯅ ꯍꯥꯟꯅ ꯈꯜꯂꯦ꯫ ꯑꯗꯨꯅ ꯃꯥꯅ ꯑꯩꯈꯣꯏꯒꯤ ꯁꯤ ꯑꯩꯈꯣꯏꯒꯤ ꯍꯔ ꯘꯔ ꯇꯤꯔꯪꯒꯥ ꯌꯥꯝ ꯁꯤꯔꯤ꯫ ꯃꯆꯨ ꯑꯍꯨꯝ ꯐꯤꯔꯥꯜ ꯍꯥꯏꯁꯦ ꯕꯟꯗꯦ ꯃꯥꯇꯔꯝ ꯀꯥꯏꯅꯀꯣ, ꯖꯅ ꯒꯅ ꯃꯅ ꯑꯉꯥꯡ ꯑꯣꯏꯔꯤꯉꯩꯗꯩ ꯂꯦꯞꯇꯅ ꯑꯩꯈꯣꯏ ꯖꯅ ꯒꯅ ꯃꯅ ꯁꯛꯆꯗꯅ ꯂꯩꯇ꯭ꯔꯤ ꯑꯩꯈꯣꯏꯒꯤꯅꯤ, ꯏꯔꯩꯕꯥꯛ ꯅꯨꯡꯁꯤꯔꯤꯅꯤ꯫ ꯃꯍꯥꯇꯃꯥ ꯒꯥꯟꯙꯤ ꯀꯥꯏꯅ ꯇꯧꯗꯅꯀꯣ, ꯁꯤꯗ ꯀꯥꯏ ꯄꯣꯛꯏ ꯀꯥꯏꯅ ꯍꯥꯏꯅ ꯑꯩꯈꯣꯏꯒꯤ ꯅꯤꯡꯊꯧꯔꯦꯟ ꯑꯩꯈꯣꯏꯒꯤ ꯋꯥꯔꯤ ꯈꯪꯗꯦꯕ ꯑꯩꯈꯣꯏ ꯖꯥꯅ꯫ ꯑꯩꯈꯣꯏꯒꯤ ꯄꯥꯝꯍꯩꯕꯒꯤ ꯋꯥꯔꯤꯗꯤ ꯑꯩꯈꯣꯏ ꯈꯪꯉꯨꯗ꯭ꯔꯕꯅꯤ꯫ ꯅꯣꯡꯗꯥ ꯂꯩꯔꯦꯟ ꯐꯥꯎꯗꯤ ꯈꯪꯗ꯭ꯔꯕꯅꯦꯕ꯫ ꯍꯥꯟꯅ ꯑꯩꯈꯣꯏꯒꯤ ꯀꯩꯅꯣꯁꯤ ꯀꯅꯥ, ꯂꯥꯜ ꯕꯍꯥꯗꯨꯔ ꯁꯥꯁꯇ꯭ꯔꯤ ꯀꯅꯥꯅꯣ, ꯃꯍꯥꯇꯃꯥ ꯒꯥꯟꯙꯤ ꯀꯅꯥꯅꯣ, ꯑꯗꯒꯤ ꯖꯋꯥꯍꯔꯂꯥꯜ ꯅꯦꯍꯔꯨ ꯀꯅꯥꯅꯣ, ꯚꯥꯔꯠꯀꯤ ꯑꯄꯨꯟꯕ ꯁꯛꯇꯝ ꯀꯌꯥꯅꯣ, ꯀꯌꯥꯝ ꯄꯥꯛ ꯆꯥꯎꯏ ꯍꯥꯏꯕꯗꯨꯅ ꯍꯥꯟꯅ ꯈꯪꯉ ꯂꯥꯛꯏꯅꯦꯕ꯫ ꯃꯅꯤꯄꯨꯔꯒꯤ ꯑꯄꯨꯟꯕ ꯁꯛꯇꯝ ꯀꯩꯅꯣ, ꯀꯌꯥꯝ ꯄꯥꯛ ꯆꯥꯎꯏ, ꯅꯤꯡꯊꯧ ꯀꯅꯥꯅꯣ ꯀꯥꯏꯅꯒ ꯑꯩꯈꯣꯏ ꯈꯪꯗꯅ ꯁꯣꯝꯗ ꯍꯥꯟꯅ ꯑꯩꯈꯣꯏꯒꯤ ꯏꯟꯗꯤꯌꯥꯔꯣꯝꯗ ꯑꯣꯟꯁꯤꯟꯗꯅ ꯑꯩꯈꯣꯏꯒꯤ ꯅꯦꯁꯅꯦꯂꯤꯖꯝꯗ ꯂꯩꯖꯔꯤꯕꯅꯦꯕ ꯑꯩꯈꯣꯏ ꯍꯧꯖꯤꯛ꯫ ꯍꯧꯖꯤꯛ ꯑꯉꯥꯡ ꯑꯝꯇ ꯄꯥꯝꯍꯩꯕ ꯀꯅꯥꯅꯣ ꯈꯪꯉꯣꯏꯌꯦ꯫ ꯂꯥꯜ ꯕꯍꯥꯗꯨꯔ ꯁꯥꯁꯇ꯭ꯔꯤ ꯀꯅꯥꯅꯣ ꯈꯪꯅꯤ꯫ ꯑꯗꯒꯤ ꯃꯍꯥꯇꯃꯥ ꯒꯥꯟꯙꯤ ꯀꯅꯥꯅꯣ ꯍꯥꯏꯗꯤ ꯄꯣꯔꯋꯥꯗ ꯀꯩꯁꯨ ꯄꯣꯛꯈꯤ ꯀꯅꯥ ꯍꯥꯏꯅꯦꯕ꯫ ꯁꯤꯒꯤ ꯐꯤꯕꯝꯗ ꯑꯩꯈꯣꯏꯒꯤ ꯏꯟꯗꯤꯌꯥꯁꯦ ꯌꯥꯝ ꯅꯤꯡꯖꯕꯅꯦꯕ꯫ ꯑꯗꯨ ꯑꯣꯏꯔꯤꯕ ꯐꯤꯕꯝꯁꯤꯗ ꯑꯩꯈꯣꯏꯒꯤ ꯃꯅꯤꯄꯨꯔ ꯊꯨꯒꯥꯏꯅꯕ, ꯃꯅꯤꯄꯨꯔ ꯊꯨꯒꯥꯏꯅꯕ ꯇꯦꯔꯣꯔꯤꯁꯁꯤꯡꯁꯤꯅ ꯃꯣꯏꯅ ꯈꯪꯉꯦꯕ, ꯃꯣꯏꯅ ꯇꯦꯔꯣꯔꯤꯁꯁꯤꯡ ꯃꯁꯛ ꯀꯅꯥꯅꯣ ꯈꯪꯉꯕꯅꯦꯕ꯫ ꯀꯅꯥꯅꯣ ꯍꯥꯏꯅ ꯈꯪꯉꯕ, ꯃꯅꯤꯄꯨꯔꯒꯤ ꯆꯤꯐ ꯃꯤꯅꯤꯁꯇꯔ ꯏꯌꯥꯟꯕꯒꯤ ꯕꯤꯔꯦꯟꯁꯨ ꯈꯪꯈ꯭ꯔꯦ꯫ ꯃꯅꯤꯄꯨꯔ ꯊꯨꯒꯥꯏꯅꯕ ꯍꯣꯠꯅꯔꯤꯕ ꯀꯅꯥꯅꯣ ꯍꯥꯏꯁꯦ꯫ ꯑꯅꯤꯁꯨꯕ ꯂꯩꯔꯤꯕ ꯑꯩꯈꯣꯏꯒꯤ ꯀꯩꯅꯣꯁꯨ, ꯑꯩꯈꯣꯏꯒꯤ ꯈꯦꯝꯆꯥꯟ, ꯑꯣꯅꯔꯦꯕꯜ ꯈꯦꯝꯆꯥꯟꯁꯨ ꯈꯪꯉꯦ꯫ MLA ꯃꯌꯥꯝꯁꯨ ꯈꯪꯉꯦ꯫ ꯃꯅꯤꯄꯨꯔꯗ ꯂꯩꯔꯤꯕ ꯑꯩꯈꯣꯏꯒꯤ ꯄꯦꯔꯥꯃꯤꯂꯤꯇꯔꯤ ꯐꯣꯔꯁ ꯃꯇꯦꯡ ꯄꯥꯡꯒꯗꯕ ꯌꯨꯅꯤꯐꯥꯏꯗ ꯀꯃꯥꯟ ꯀꯩꯒꯤ ꯌꯥꯎꯔꯤꯗꯣ ꯂꯣꯏ ꯈꯪꯉꯦꯕ꯫ ꯑꯗꯨꯅ ꯃꯅꯤꯄꯨꯔ ꯊꯨꯒꯥꯏꯅꯕ ꯍꯣꯠꯅꯔꯤꯕ ꯀꯅꯥꯅꯣ ꯈꯪꯉꯕ ꯀꯔꯤꯃꯠꯇ ꯃꯣꯏ ꯃꯊꯛ ꯇꯧꯕ ꯉꯝꯗꯦꯕ꯫ ꯁꯤꯗꯤ ꯀꯩꯅꯣꯕ? ꯑꯗꯣ ꯑꯩꯈꯣꯏ ꯃꯅꯤꯄꯨꯔ ꯃꯤꯌꯥꯝ ꯑꯗꯨ ꯋꯥꯗꯅ ꯂꯩꯌꯨ ꯁꯤꯅꯦꯕ꯫ ꯑꯐꯪꯕ ꯈꯔ ꯆꯥꯗꯅ ꯂꯩꯌꯨ ꯈꯣꯠ ꯂꯩꯌꯨ ꯁꯤꯅꯦꯕ ꯑꯩ ꯍꯥꯏꯁꯦ꯫ ꯑꯗꯣ ꯁꯤ ꯐꯤꯕꯝꯁꯤꯗꯅꯦ꯫ ꯑꯗꯨꯅ ꯍꯔ ꯘꯔ ꯑꯩꯈꯣꯏꯒꯤ ꯇꯤꯔꯪꯒꯥ ꯍꯥꯏꯕꯗꯣ ꯚꯥꯔꯠꯀꯤ ꯑꯣꯏꯅ ꯅꯨꯡꯁꯤꯈ꯭ꯔꯖꯥꯠꯅꯦ꯫ ꯑꯩꯈꯣꯏꯁꯨ ꯏꯔꯩꯕꯥꯛꯀꯤ ꯅꯨꯡꯁꯤꯌꯦꯕ ꯏꯟꯗꯤꯌꯥꯁꯦ꯫ ꯑꯩꯈꯣꯏꯅ ꯄꯥꯏꯔꯤ ꯐꯤꯒꯥꯎ ꯌꯥꯎꯔꯤ ꯑꯩꯒꯤ ꯄꯩꯁꯥ꯫ ꯏꯟꯗꯤꯌꯥꯟ ꯀꯔꯦꯟꯁꯤꯅꯦ꯫ ꯃꯍꯥꯠꯃꯥ ꯒꯥꯟꯙꯤ ꯌꯦꯛꯑꯦꯗꯅ꯫ ꯏꯟꯗꯤꯌꯥꯟ ꯀꯔꯦꯟꯁꯤ ꯑꯩꯈꯣꯏ ꯁꯤꯖꯤꯟꯅꯗ꯭ꯔꯦ ꯆꯠꯂꯤꯑꯕ ꯑꯩꯁꯦ꯫ ꯂꯣꯏ ꯇꯧꯔꯤꯕ ꯑꯩꯈꯣꯏꯅ ꯂꯩꯔꯤꯁꯦ꯫ ꯑꯩꯈꯣꯏ ꯊꯧꯔꯤꯕ ꯊꯥꯎ ꯍꯥꯏꯁꯦ ꯏꯟꯗꯤꯌꯥꯔꯣꯝꯗꯒꯤ ꯄꯨꯔꯛꯏꯅꯤꯅꯦ꯫ ꯑꯩꯈꯣꯏ ꯒ꯭ꯌꯥꯁꯀ ꯇꯧꯔꯤꯒꯁꯦ ꯄꯨꯔꯛꯏꯅꯤꯅꯦ꯫ ꯑꯗꯨꯅꯦ ꯍꯥꯏꯁꯦ, ꯑꯩꯈꯣꯏꯅ ꯁꯦꯠꯂꯤ ꯐꯤꯔꯣꯟꯒꯁꯦ ꯏꯟꯗꯤꯌꯥ ꯉꯥꯛꯇꯅꯤꯅꯦ꯫ ꯑꯗ ꯑꯩꯈꯣꯏ ꯌꯥꯎꯗ꯭ꯔꯕꯅꯤ꯫ ꯑꯗꯨꯅ ꯑꯩꯅ ꯍꯥꯏꯖꯕꯗꯣ, ꯑꯩꯈꯣꯏ ꯀꯩꯅꯣꯅ, ꯔꯥꯖ ꯀꯥꯄꯨꯔꯒꯤ ꯁꯤꯅꯦꯃꯥꯗ "ꯃꯦꯔꯥ ꯖꯨꯇꯥ ꯍꯦ ꯖꯄꯥꯅꯤ" ꯍꯥꯏꯌꯦ꯫ ꯑꯩꯒꯤ ꯈꯣꯡꯎꯞꯁꯤꯅ ꯖꯄꯥꯟꯅ ꯁꯥꯕꯅꯤ, ꯇꯨꯄꯤꯅ ꯔꯁꯤꯌꯥ ꯁꯥꯕꯅꯤ, ꯁꯤꯅ ꯁꯤ ꯁꯥꯕꯅꯤ꯫ ꯄꯨꯝꯅꯃꯛꯁꯤ ꯑꯣꯏꯖꯔꯒꯁꯨ "ꯐꯤꯔ ꯚꯤ ꯗꯤꯜ ꯍꯦ ꯍꯤꯟꯗꯨꯁꯇꯥꯟ" ꯍꯥꯏꯌꯦꯕ꯫ ꯑꯗꯨꯕꯨ ꯑꯩꯒꯤ ꯊꯃꯣꯏ ꯍꯤꯟꯗꯨꯁꯇꯥꯟ ꯍꯥꯏꯌꯦꯕ꯫ ꯑꯗꯣ ꯑꯩꯈꯣꯏꯗꯗꯤ "ꯐꯤꯔ ꯚꯤ ꯗꯤꯜ ꯍꯦ" ꯑꯩꯈꯣꯏꯒꯤ ꯃꯅꯤꯄꯨꯔ ꯍꯥꯏꯕꯒꯤ ꯂꯩꯇ꯭ꯔꯦꯕ꯫ ꯁꯤꯒꯤ ꯐꯤꯕꯝꯗ ꯑꯩꯈꯣꯏ ꯂꯩꯔꯛꯑꯦꯕ꯫ ꯑꯗꯨꯅꯅꯤ ꯑꯩꯈꯣꯏ ꯏꯟꯗꯤꯌꯥꯗ ꯑꯩꯈꯣꯏ ꯅꯤꯡꯖꯔꯤꯅꯦ, ꯑꯩꯈꯣꯏꯗꯤ ꯅꯤꯡꯖꯔꯤꯅꯦꯕ꯫ ꯑꯗꯣ ꯏꯟꯗꯤꯌꯥꯅ ꯅꯤꯡꯖꯔꯤꯕ ꯑꯩꯈꯣꯏ ꯏꯟꯗꯤꯌꯥꯒꯤ ꯑꯩꯈꯣꯏ ꯁꯤꯗ ꯂꯩꯖꯔꯤꯕ ꯑꯩꯈꯣꯏꯅ ꯑꯋꯥꯕ ꯃꯇꯝꯗ ꯚꯥꯔꯠ ꯂꯩꯉꯥꯛꯅ, ꯅꯔꯦꯟꯗ꯭ꯔ ꯃꯣꯗꯤꯅ, ꯀꯩꯀꯩ ꯃꯣꯏ ꯑꯃꯠꯇꯅ ꯑꯩꯈꯣꯏꯒꯤ ꯌꯦꯡꯕꯤꯕ ꯉꯝꯗꯦꯕ꯫ ꯁꯤ ꯀꯅꯥꯅ ꯑꯩꯈꯣꯏ ꯇꯧꯔꯝꯕ? ꯌꯨꯝ ꯃꯩ ꯆꯥꯛꯑꯦ ꯆꯥꯛꯑꯦꯅ ꯀꯟꯕꯤꯔ ꯐꯥꯌꯔ ꯕ꯭ꯔꯤꯒꯦꯗꯁꯨ ꯂꯩꯔꯣ, ꯑꯗꯨ ꯐꯥꯌꯔ ꯕ꯭ꯔꯤꯒꯦꯗꯁꯨ ꯏꯁꯤꯡ ꯀꯥꯞꯄꯤꯗ꯭ꯔꯕ? ꯃꯩ ꯆꯥꯛꯑꯒ ꯂꯩ ꯇꯥꯔꯒꯗꯤ ꯀꯅꯥꯅ ꯄꯦꯟꯗꯣꯏꯅꯣꯕ? ꯑꯗꯨꯒ ꯆꯞ ꯃꯥꯟꯅꯩꯌꯦꯕ꯫ ꯑꯗꯨꯒ ꯏꯁꯤꯡꯗ ꯇꯥꯔꯦ ꯈꯣꯠꯂꯦ ꯂꯧꯈꯠꯄꯤꯔ ꯃꯤ ꯂꯩꯔꯒꯁꯨ ꯑꯗꯨꯝ ꯏꯔꯥꯛꯅ ꯁꯤꯖꯈꯤꯕꯗꯣ꯫ ꯑꯗꯨ ꯐꯤꯕꯝ ꯍꯥꯏꯅ ꯑꯩꯈꯣꯏꯒꯤ ꯏꯟꯗꯤꯌꯥ ꯒꯣꯔꯃꯦꯟꯅ ꯃꯅꯤꯄꯨꯔ ꯂꯩꯉꯥꯛꯅ ꯑꯩꯈꯣꯏ ꯌꯦꯡ ꯂꯩꯕꯤꯁꯤ ꯀꯔꯤꯒꯤꯗꯃꯛꯇꯅꯣꯕ? ꯃꯃꯤꯡꯗꯒꯤ ꯐ꯭ꯔꯤ ꯃꯨꯚꯃꯦꯟ ꯇꯧꯅꯤ, ꯃꯃꯤꯡꯗꯒꯤ ꯑꯣꯏꯅ UNCꯒ ꯐꯝꯃꯦ, ꯑꯗꯨꯒ ꯄꯥꯎꯔꯤ ꯁꯥꯔꯦ, ꯑꯗꯨ ꯂꯥꯛꯑꯝꯃꯦ ꯎꯅꯕ, ꯑꯗꯨ ꯇꯧꯔꯦ ꯂꯥꯛꯑꯝꯃꯦ ꯍꯥꯏꯕ ꯑꯣꯏꯔꯒꯁꯨ ꯃꯃꯤꯡꯗꯒꯤ ꯁꯨꯝ ꯆꯠꯈꯤꯗ꯭ꯔꯕ? ꯑꯗꯨꯅꯗꯤ ꯃꯤꯌꯥꯝꯁꯤ, ꯃꯤꯌꯥꯝꯅ ꯑꯆꯧꯕ ꯑꯩꯈꯣꯏꯒꯤ ꯗꯦꯃꯣꯀ꯭ꯔꯦꯇꯤꯛ ꯑꯣꯏꯕ ꯏꯍꯧ ꯑꯃꯗꯤ ꯂꯥꯛꯈꯤꯅꯤꯀꯣ꯫ ꯖꯨꯟ 18 ꯀꯃꯥꯏꯅ ꯇꯧꯁꯤꯒꯦ ꯌꯦꯡꯕꯤꯌꯨ꯫ ꯖꯨꯟ 18ꯗꯅꯤꯀꯣ ꯇꯝꯃꯒ ꯑꯩꯈꯣꯏꯒꯤ ꯕꯪꯒ꯭ꯂꯥꯗꯦꯁꯇ ꯇꯧꯔꯤꯗꯣ, ꯅꯦꯄꯥꯜ ꯇꯧꯔꯤꯗꯣ, ꯃꯅꯤꯄꯨꯔꯒꯤ ꯈꯨꯗꯣꯜꯅꯤꯀꯣ꯫ ꯃꯅꯤꯄꯨꯔꯗꯒꯤꯅꯤꯀꯣ ꯑꯗꯣ꯫ ꯀꯅꯥꯝ ꯅꯠꯇꯦ꯫ ꯅꯦꯄꯥꯜꯗ ꯍꯟꯗꯛ ꯑꯣꯏꯈꯤꯕ ꯐꯤꯕꯝ, ꯑꯗꯒꯤ ꯕꯪꯒ꯭ꯂꯥꯗꯦꯁꯇ ꯑꯣꯏꯔꯤꯕ ꯐꯤꯕꯝꯗꯣ, ꯁꯦꯈ ꯍꯁꯤꯅꯥ ꯆꯦꯜꯂꯤꯗꯅ, ꯏꯟꯗꯤꯌꯥꯗ ꯍꯧꯖꯤꯛ ꯂꯩꯔꯤꯗꯅ꯫ ꯌꯦꯡꯉꯨ, ꯀꯗꯥꯏꯗꯅꯣ? ꯖꯨꯟ 18ꯗꯒꯤ ꯂꯧꯈꯤꯕ ꯉꯥꯛꯇꯅꯤ꯫ ꯃꯅꯤꯄꯨꯔꯒꯤ ꯃꯩꯔꯥ ꯄꯥꯏꯕꯤꯒꯤ ꯃꯩꯔꯥ ꯃꯌꯥꯝꯒꯤ ꯈꯨꯄꯥꯏꯗꯣ ꯍꯧꯖꯤꯛ ꯄꯟꯖꯥꯕ, ꯏꯟꯗꯤꯌꯥ ꯂꯣꯏꯔꯦꯅ꯫ ꯂꯣꯏꯅ ꯏꯃꯥ ꯏꯕꯦꯟꯅ ꯇꯧꯕ ꯃꯌꯥꯝꯗꯣ꯫ ꯃꯅꯤꯄꯨꯔꯁꯦ ꯑꯐꯕꯗꯤ ꯍꯧꯗꯣꯛꯄꯅꯤꯀꯣ꯫ ꯌꯥꯗꯦ ꯈꯪꯕ ꯂꯩꯕꯅꯤꯀꯣ꯫ ꯑꯗꯨꯅ ꯑꯗꯨꯃꯥꯏꯅ ꯃꯤꯌꯥꯝꯒꯤ ꯏꯍꯧ ꯑꯃ ꯂꯥꯛꯄ ꯃꯇꯝꯗꯗꯤ ꯑꯆꯨꯝꯕ ꯏꯍꯧ ꯈꯣꯡ ꯂꯥꯛꯄꯗꯤ ꯀꯩꯗꯧꯗꯒꯦ ꯍꯥꯏꯕꯗꯣ ꯑꯃꯨꯛꯇꯪꯗꯤ ꯈꯟꯕꯤꯌꯨ꯫ ꯑꯗꯨꯅ ꯍꯧꯖꯤꯛꯁꯨ ꯃꯅꯤꯄꯨꯔ ꯀꯟꯕꯤꯅꯕ ꯃꯅꯤꯄꯨꯔ ꯆꯥꯎꯔ ꯂꯥꯟ ꯂꯣꯏꯁꯤꯟꯕꯤꯅꯕ, ꯐ꯭ꯔꯤ ꯃꯨꯚꯃꯦꯟ ꯇꯧꯕ ꯌꯥꯅꯕ, ꯑꯃꯨꯛ ꯎꯅꯕ ꯌꯥꯅꯕꯁꯦ ꯑꯣꯅꯔꯦꯕꯜ ꯆꯤꯐ ꯃꯤꯅꯤꯁꯇꯔ ꯑꯗ ꯂꯨꯆꯤꯡꯉꯒ ꯃꯌꯥꯝ ꯇꯧꯔꯒ ꯚꯥꯔꯠꯀꯤ ꯄ꯭ꯔꯥꯏꯝ ꯃꯤꯅꯤꯁꯇꯔꯗꯅꯦ ꯏꯆꯪ ꯊꯧꯅ, ꯌꯥꯝꯅ ꯃꯌꯥꯝ ꯑꯃꯠꯇ ꯑꯣꯏꯅꯅꯦ ꯑꯃꯨꯛꯇꯪ ꯇꯛꯁꯤꯟꯕ ꯉꯝꯕꯤꯌꯣꯕ꯫ ꯑꯃꯨꯛ ꯍꯜꯂꯔꯣꯏ, ꯅꯪ ꯎꯅꯗ꯭ꯔꯤꯉꯩꯁꯨ PMO office ꯃꯥꯅ ꯑꯩꯈꯣꯏ ꯂꯦꯡꯗꯅ ꯂꯩꯔꯒꯅꯤ꯫ ꯏꯔꯩꯕꯥꯛ ꯃꯅꯤꯄꯨꯔ ꯀꯟꯅꯕꯒꯤꯗꯃꯛꯇ ꯑꯩꯈꯣꯏ ꯂꯥꯛꯏꯁꯦ, ꯑꯩꯈꯣꯏ ꯈꯣꯜꯂꯥꯎ ꯇꯥꯕꯤꯒꯗꯕꯅꯤ ꯍꯥꯏꯕꯁꯦ ꯑꯃꯨꯛꯇꯪ ꯆꯤꯡꯉꯒ ꯑꯃꯨꯛꯇꯪ ꯇꯧꯕꯤꯔꯒ ꯑꯃꯨꯛꯇꯪ ꯂꯩꯌꯣꯕ꯫ ꯑꯗꯨ ꯅꯠꯇ꯭ꯔꯒꯗꯤ ꯌꯥꯔꯔꯣꯏ꯫ ꯑꯩꯈꯣꯏ ꯃꯅꯤꯄꯨꯔ ꯁꯨꯡꯌꯥ ꯌꯥꯔꯔꯣꯏ꯫ ꯑꯗꯨꯅ ꯃꯤꯌꯥꯝꯒꯤ ꯑꯗꯨꯒꯨꯝꯕ ꯗꯦꯃꯣꯀ꯭ꯔꯦꯇꯤꯛ ꯑꯣꯏꯕ ꯏꯍꯧꯗꯣ ꯉꯥꯏꯕꯤꯔꯕ꯭ꯔꯥ ꯍꯥꯏꯅ, ꯉꯥꯏ ꯂꯩꯔꯕ꯭ꯔꯥ ꯍꯥꯏꯕꯒꯤ ꯑꯩꯈꯣꯏꯅ ꯐꯥꯎꯖꯔꯦ꯫ ꯃꯌꯥꯝ ꯍꯪꯅꯔꯛꯑꯦꯕ꯫ ꯑꯗꯨꯅꯅꯤ ꯀꯣꯀꯣꯃꯤꯅ ꯑꯩꯈꯣꯏꯒꯤ ꯘꯔ, ꯍꯥꯏꯕꯗꯤ ꯑꯩꯈꯣꯏ ꯇꯦꯔꯪꯒꯥ ꯊꯦꯠꯄꯒꯤ ꯃꯍꯨꯠꯇ ꯑꯃꯨꯕ ꯐꯤꯔꯥꯜ ꯑꯣꯏꯅ ꯊꯦꯠꯂꯣ ꯍꯥꯏꯅ ꯚꯥꯔꯠ ꯂꯩꯉꯥꯛ ꯈꯪ, ꯃꯅꯤꯄꯨꯔ ꯂꯩꯉꯥꯛ ꯈꯪꯅ ꯄ꯭ꯔꯦꯁ ꯁ꯭ꯇꯦꯠꯃꯦꯟ ꯊꯣꯛꯇꯅ ꯂꯣꯏꯅ ꯍꯥꯏꯈ꯭ꯔꯗꯨꯗꯤ꯫ ꯐꯣꯡꯅ ꯃꯤꯒꯤ ꯀꯅꯥꯁꯨ ꯀꯤꯗꯅ, ꯀꯅꯥꯁꯨ ꯇꯧꯗꯅ ꯑꯩꯈꯣꯏ ꯑꯆꯨꯝꯕ ꯈꯣꯜꯂꯥꯎꯅ ꯍꯥꯏꯈ꯭ꯔꯗꯤ ꯁꯤ ꯊꯥꯛꯀꯤ ꯌꯧꯔꯛꯑꯕꯅꯦꯕ꯫ ꯑꯃꯨꯛꯇ ꯌꯦꯡꯕꯤꯌꯨ ꯍꯥꯏꯅ ꯊꯝꯖꯒꯦ꯫ Okay, thank you very much.